Hi viewers, welcome to Lies Entertainment. ꯉꯁꯤ ꯑꯩꯒꯤ ꯚꯤꯗꯤꯑꯣ ꯑꯁꯤ ꯃꯔꯨ ꯑꯣꯏꯅ ꯚꯦꯂꯦꯟꯇꯥꯏꯟ ꯗꯦꯗ ꯗꯦꯗꯤꯀꯦꯠ ꯇꯧꯖꯕ ꯚꯤꯗꯤꯑꯣꯅꯤ꯫ ꯃꯁꯤ ꯃꯌꯥꯝꯅ ꯚꯦꯂꯦꯟꯇꯥꯏꯟ ꯗꯦꯁꯦ ꯌꯥꯝ ꯄꯥꯛ ꯁꯟꯅ ꯄ꯭ꯔꯤꯊꯤꯕꯤ ꯄꯨꯝꯕꯗ ꯚꯦꯂꯦꯟꯇꯥꯏꯟꯁ ꯗꯦ ꯍꯥꯏꯅ 14 ꯐꯦꯕ꯭ꯔꯨꯋꯥꯔꯤ ꯈꯨꯗꯤꯡꯒꯤ, ꯆꯍꯤ ꯈꯨꯗꯤꯡꯒꯤ ꯃꯁꯤ ꯄꯥꯡꯊꯣꯛꯅꯩ꯫ ꯃꯁꯤꯗ ꯅꯨꯡꯒꯤ ꯑꯣꯏꯕ ꯑꯔꯊꯁꯦ, ꯚꯦꯂꯦꯟꯇꯥꯏꯟ ꯗꯦ ꯑꯩꯈꯣꯏꯅ ꯄꯥꯡꯊꯣꯛꯂꯤꯕꯁꯦ ꯅꯨꯡꯒꯤ ꯑꯣꯏꯕ ꯑꯔꯊꯁꯦ ꯀꯔꯤꯅꯣ ꯑꯃꯁꯨꯡ ꯀꯗꯥꯏꯗꯒꯤ ꯚꯦꯂꯦꯟꯇꯥꯏꯟ ꯗꯦꯁꯦ ꯍꯧꯔꯛꯈꯤꯕꯅꯣ ꯍꯥꯏꯕꯗꯨꯒꯤ ꯋꯥꯔꯤ ꯇꯦꯟꯇꯛꯅ ꯃꯆꯥ ꯑꯃꯇꯪ ꯑꯩꯒꯤ ꯚꯤꯗꯤꯑꯣ ꯑꯁꯤꯒꯤ ꯈꯨꯠꯊꯥꯡꯗ, ꯂꯥꯏꯖ ꯑꯦꯟꯇꯔꯇꯦꯟꯃꯦꯟ ꯑꯩꯒꯤ ꯌꯨꯇ꯭ꯌꯨꯕ ꯆꯦꯅꯦꯜꯁꯤ ꯈꯨꯠꯊꯥꯡꯗ ꯃꯌꯥꯝꯗ ꯈꯖꯤꯛꯇꯪ ꯈꯪꯍꯟꯖꯒꯦ꯫ ꯃꯁꯤ ꯑꯩꯅ ꯌꯥꯝꯅ ꯍꯩꯁꯤꯡꯅ ꯈꯪꯅ ꯂꯤꯖꯕꯗꯤ ꯅꯠꯇꯦ꯫ ꯑꯩꯁꯨ ꯇꯣꯉꯥꯟ ꯇꯣꯉꯥꯟꯕ ꯒꯨꯒꯜꯒꯤ ꯃꯇꯦꯡ ꯂꯧꯔꯒ ꯑꯃꯁꯨꯡ ꯋꯤꯀꯤꯄꯤꯗꯤꯌꯥꯒꯤ ꯃꯇꯦꯡ ꯂꯧꯔꯒ ꯁꯨꯝ ꯃꯌꯥꯝꯗ ꯈꯖꯤꯛꯇꯪ ꯁꯝꯂꯞꯅ ꯊꯝꯖꯕꯅꯤ꯫ ꯃꯁꯤ ꯃꯌꯥꯝꯅꯁꯨ ꯂꯥꯟꯅ ꯂꯧꯕꯤꯒꯅꯨ꯫ ꯚꯦꯂꯦꯟꯇꯥꯏꯟ ꯗꯦ ꯃꯁꯤ ꯌꯥꯝꯅ ꯅꯨꯡꯁꯤꯕ, ꯌꯥꯝ ꯐꯖꯕ ꯅꯨꯡꯒꯤ ꯑꯣꯏꯕ ꯋꯥꯔꯤ ꯈꯔ ꯂꯩꯖꯩ꯫ ꯃꯁꯤ ꯄ꯭ꯔꯤꯊꯤꯕꯤ ꯄꯨꯝꯕꯗ 14 ꯐꯦꯕ꯭ꯔꯨꯋꯥꯔꯤꯗ ꯄꯥꯡꯊꯣꯛꯅꯩ꯫ ꯃꯁꯤ ꯇꯁꯦꯡꯅꯗꯤ ꯂꯩꯁꯥꯕꯤ ꯄꯥꯈꯪꯒꯤ ꯑꯣꯏꯕ ꯑꯣꯏꯅ ꯃꯌꯥꯝꯒꯤ ꯃꯤꯠꯌꯦꯡꯗ ꯌꯥꯝ ꯑꯁꯤ ꯑꯣꯏꯅ ꯎꯕꯤ꯫ ꯑꯗꯨꯕꯨ ꯍꯧꯔꯛꯈꯤꯕꯗꯤ ꯀꯗꯥꯏꯗꯩꯅꯣ? ꯀꯔꯤꯒꯤꯗꯃꯛꯇ ꯂꯩꯁꯥꯕꯤ ꯄꯥꯈꯪꯗ ꯗꯦꯗꯤꯀꯦꯠ ꯇꯧꯔꯤꯕꯁꯤ ꯀꯔꯤ ꯃꯔꯝꯅꯅꯣ ꯍꯥꯏꯕꯒꯤ ꯃꯆꯥ ꯑꯃꯇꯪ ꯑꯩ ꯋꯥꯔꯤ ꯃꯆꯥ ꯑꯃ ꯇꯦꯟꯇꯛꯅ ꯂꯤꯖꯒꯦ ꯃꯌꯥꯝꯅ꯫ ꯃꯁꯤ 14 ꯐꯦꯕ꯭ꯔꯨꯋꯥꯔꯤꯗ ꯃꯔꯨ ꯑꯣꯏꯅ ꯄꯥꯡꯊꯣꯛꯅꯩ꯫ ꯃꯁꯤ Catholic church Rome, Roman Catholic ꯔꯣꯝꯗꯒꯤ ꯍꯧꯔꯛꯈꯤꯕ ꯑꯗꯨꯒꯨꯝꯕ ꯀꯨꯝꯍꯩ ꯑꯃꯅꯤ ꯍꯥꯏꯖꯕ ꯇꯥꯔꯦ꯫ ꯃꯁꯤ 14 ꯐꯦꯕ꯭ꯔꯨꯋꯥꯔꯤꯗ ꯅꯠꯇꯅ ꯃꯁꯤ ꯑꯩꯈꯣꯏ ꯑꯣꯔꯊꯣꯗꯣꯛꯁ ꯑꯣꯏꯕ ꯆꯔꯆ ꯈꯔ ꯑꯃꯗ 6 ꯖꯨꯂꯥꯏ ꯑꯃꯁꯨꯡ 30 ꯖꯨꯂꯥꯏꯗ ꯃꯁꯤ ꯄꯥꯡꯊꯣꯛꯄꯁꯨ ꯊꯦꯡꯅꯩ꯫ ꯑꯗꯨ ꯃꯔꯨꯑꯣꯏꯅ ꯄ꯭ꯔꯤꯊꯤꯕꯤ ꯄꯨꯝꯕꯒꯤ ꯑꯣꯏꯅ ꯀꯃꯟ ꯑꯣꯏꯅ ꯄꯥꯡꯊꯣꯛꯅꯕꯗꯤ ꯑꯩꯈꯣꯏ 14 ꯖꯨꯂꯥꯏꯁꯤꯗ ꯄꯥꯡꯊꯣꯛꯅꯩ꯫ ꯃꯁꯤꯒꯤ ꯍꯧꯔꯛꯐꯝꯁꯤ ꯀꯗꯥꯏꯗꯒꯤꯅꯣ ꯍꯥꯏꯕ ꯃꯇꯝꯗ, ꯁꯦꯟ ꯚꯦꯂꯦꯟꯇꯥꯏꯟ ꯍꯥꯏꯕ ꯅꯨꯄꯥ ꯑꯃ, ꯁꯦꯟ ꯚꯦꯂꯦꯟꯇꯥꯏꯟꯁꯦ ꯀꯅꯥꯅꯣ ꯍꯥꯏꯕ ꯇꯥꯔꯒꯗꯤ, ꯃꯥꯁꯦ ꯔꯣꯝ ꯀꯦꯊꯣꯂꯤꯛꯇ ꯃꯇꯝ ꯑꯗꯨꯗ ꯏꯝꯄ꯭ꯔꯤꯖꯟ ꯑꯣꯏꯅ, ꯕꯣꯟꯗꯤ ꯑꯣꯏꯅ ꯊꯝꯈꯤꯕ ꯃꯤꯁꯛ ꯑꯃꯅꯤ꯫ ꯀꯔꯤꯒꯤꯗꯃꯛꯇ ꯕꯣꯟꯗꯤ ꯑꯣꯏꯅ ꯊꯝꯈꯤꯕꯅꯣꯁꯨ ꯑꯩ ꯇꯦꯟꯇꯛꯅ ꯍꯥꯏꯖꯔꯛꯀꯦ꯫ ꯁꯦꯟ ꯚꯦꯂꯦꯟꯇꯥꯏꯟꯁꯦ ꯃꯥꯁꯦ ꯃꯇꯝ ꯑꯗꯨꯗ ꯈ꯭ꯔꯤꯁꯇꯤꯌꯥꯅꯤꯇꯤ ꯌꯥꯝ ꯀꯟꯅ ꯆꯠꯄ ꯀꯦꯊꯣꯂꯤꯛꯀꯤ ꯑꯣꯏꯕ ꯃꯤꯁꯛ ꯑꯃꯅꯤ꯫ ꯃꯥꯁꯦ ꯁꯦꯟꯠ ꯍꯥꯏꯕꯗꯤ ꯍꯧꯖꯤꯛ ꯃꯇꯝꯗ ꯑꯩꯈꯣꯏ ꯁꯥꯙꯨꯒ ꯍꯥꯏꯕ, ꯑꯩꯈꯣꯏꯒꯤ ꯔꯤꯁꯤ ꯃꯨꯅꯤꯒ ꯍꯥꯏꯕꯗꯨꯅꯤꯀꯣ꯫ ꯑꯗꯨꯗ ꯃꯥꯁꯦ ꯅꯨꯡꯁꯤꯅꯕꯁꯤꯡꯁꯦ ꯃꯥꯅ ꯊꯨꯡꯍꯟꯕꯤꯕꯒꯤ ꯊꯕꯛꯁꯦ ꯌꯥꯝ ꯇꯧꯕꯤꯕ, ꯌꯥꯝ ꯊꯋꯥꯏ ꯍꯛꯆꯥꯡ ꯌꯥꯎꯅ ꯇꯧꯖꯕ ꯍꯥꯏꯇꯥꯔꯦ꯫ ꯃꯁꯤꯗ ꯃꯇꯝꯗꯨꯗ ꯔꯣꯝꯒꯤ ꯑꯦꯝꯄꯔꯔ ꯍꯥꯏꯇꯥꯔꯦ, ꯅꯤꯡꯊꯧꯒꯤ ꯌꯥꯊꯪꯒꯤ ꯃꯇꯨꯡ ꯏꯟꯅ ꯅꯨꯄꯥ ꯅꯍꯥꯁꯤꯡꯁꯦ ꯂꯨꯍꯣꯡꯕ ꯌꯥꯗꯕ, ꯃꯔꯝꯗꯤ ꯂꯨꯍꯣꯡꯕ ꯌꯥꯗꯕꯩ ꯃꯔꯝꯗꯤ ꯀꯩꯅꯣ ꯍꯥꯏꯕ ꯃꯇꯝꯗ, ꯃꯣꯏꯒꯤ ꯆꯠꯅꯕꯤ ꯃꯇꯨꯡ ꯏꯟꯅ, ꯃꯣꯏꯒꯤ ꯊꯥꯖꯕꯤ ꯃꯇꯨꯡ ꯏꯟꯅ ꯅꯨꯄꯥꯁꯤꯡꯁꯦ ꯂꯨꯍꯣꯡꯕ ꯇꯥꯔꯒꯗꯤ ꯃꯣꯏꯒꯤ ꯃꯄꯨꯡ ꯐꯥꯕ, ꯌꯥꯝ ꯊꯧꯅꯥ ꯐꯕ ꯂꯥꯟꯃꯤ ꯑꯃ ꯑꯣꯏꯕ ꯉꯝꯗꯦ꯫ ꯃꯔꯝꯗꯤ ꯅꯨꯄꯤ ꯑꯉꯥꯡ ꯌꯥꯎꯁꯜꯂꯛꯄ ꯍꯥꯏꯕꯁꯤꯗꯤ ꯅꯨꯄꯤꯒꯤ ꯄ꯭ꯔꯣꯕ꯭ꯂꯦꯝ ꯂꯥꯛꯄ, ꯑꯉꯥꯡꯁꯤꯡꯒꯤ ꯋꯥꯈꯜ ꯈꯜꯂꯛꯄ, ꯅꯨꯄꯤꯒꯤ ꯋꯥꯈꯜ ꯈꯜꯂꯛꯄꯗ ꯃꯣꯏꯁꯦ ꯌꯥꯝ ꯊꯧꯅꯥ ꯐꯕ ꯂꯥꯟꯃꯤ ꯑꯃ ꯑꯣꯏꯕ ꯉꯝꯗꯦ ꯍꯥꯏꯕꯒꯤ ꯊꯥꯖꯕꯅ ꯃꯔꯝ ꯑꯣꯏꯔꯒ ꯅꯨꯄꯥ ꯅꯍꯥꯁꯤꯡꯁꯦ ꯂꯨꯍꯣꯡꯕ ꯑꯌꯥꯕ ꯄꯤꯔꯝꯗꯦ ꯃꯇꯝꯗꯨꯗ꯫ ꯑꯗꯨꯕꯨ ꯚꯦꯂꯦꯟꯇꯥꯏꯟ ꯍꯥꯏꯕ ꯅꯨꯄꯥ ꯃꯤꯁꯛ ꯑꯁꯤꯅ ꯅꯨꯡꯁꯤꯅꯕꯁꯤꯡꯁꯦ ꯃꯥꯅ ꯂꯣꯟꯅ ꯂꯣꯟꯅ ꯊꯨꯡꯍꯟꯕꯒꯤ ꯌꯥꯝꯅ ꯊꯧꯑꯣꯡ ꯆꯠꯊꯔꯝꯕ ꯍꯥꯏꯕ ꯇꯥꯔꯦ꯫ ꯃꯥꯁꯦ ꯌꯥꯝꯅ ꯄꯥꯝꯖꯕ ꯍꯥꯏ ꯇꯥꯔꯦ ꯃꯁꯤꯒꯤ ꯍꯤꯔꯝꯁꯤꯗ, ꯃꯔꯝꯗꯤ ꯅꯨꯡꯁꯤꯅꯕꯁꯦ ꯊꯨꯡꯍꯟꯕꯁꯦ ꯌꯥꯝ ꯄꯥꯝꯖꯕ꯫ ꯑꯗꯨꯗ ꯑꯗꯨꯒꯤ ꯆꯠꯅꯕꯤꯁꯦ, ꯃꯇꯝꯗꯨꯒꯤ ꯔꯨꯜ ꯆꯠꯅꯕꯤꯁꯦ, ꯅꯤꯡꯊꯧꯗꯨꯅ ꯌꯥꯊꯪ ꯇꯧꯔꯒ ꯆꯠꯅꯕꯤꯁꯦ ꯃꯁꯤ ꯚꯦꯂꯦꯟꯇꯥꯏꯟꯅ ꯊꯨꯒꯥꯏ ꯍꯥꯏꯗꯨꯅ ꯃꯥꯕꯨ ꯐꯥꯖꯤꯜꯂꯒ, ꯃꯇꯝꯗꯨꯗꯤ ꯑꯀꯟ ꯑꯀꯟꯕ ꯆꯩꯔꯥꯛ ꯌꯥꯝ ꯄꯤꯔꯝꯃꯤ꯫ ꯐꯥꯖꯤꯜꯂꯦ ꯍꯥꯏꯔꯒ ꯃꯥꯕꯨ ꯖꯦꯜꯗ, ꯀꯩꯁꯨꯝꯁꯪꯗ ꯊꯝꯈꯤꯕ, ꯏꯝꯄ꯭ꯔꯤꯖꯟ ꯇꯧꯔꯒ ꯊꯝꯈꯤꯕ꯫ ꯑꯗꯨꯒ ꯃꯥꯒꯤ ꯑꯉꯛꯄ ꯑꯃꯅ, ꯖꯦꯜꯗ ꯂꯩꯅ ꯂꯩꯅꯁꯨ ꯁꯣꯜꯖꯔꯁꯤꯡ, ꯂꯥꯟꯃꯤꯁꯤꯡꯒꯤ ꯅꯨꯡꯁꯤꯅꯕꯁꯤꯡ, ꯏꯚꯟ ꯖꯦꯜ ꯃꯅꯨꯡꯗ ꯂꯩꯕ ꯅꯨꯡꯁꯤꯅꯕ, ꯍꯣꯏ, ꯃꯇꯝꯗꯨꯗ ꯅꯨꯄꯥꯁꯨ ꯅꯨꯄꯤꯁꯨ ꯗꯣꯟꯗꯤ ꯑꯣꯏꯅ ꯂꯩꯕ ꯌꯥꯎꯏ, ꯑꯗꯨ ꯐꯥꯎꯕ ꯊꯨꯡꯅꯍꯜꯂꯒ ꯃꯈꯣꯏꯕꯨ, ꯃꯇꯝꯗꯨꯗ ꯂꯨꯍꯣꯡꯕ ꯌꯥꯗꯦ ꯍꯥꯏꯔꯒꯁꯨ ꯃꯥꯅ ꯂꯣꯟꯅ ꯃꯥ ꯂꯨꯍꯣꯡꯕꯤꯕ, ꯑꯗꯨꯒꯨꯝꯕꯁꯤ ꯌꯥꯝ ꯇꯧꯕꯤꯔꯝꯃꯤ꯫ ꯑꯗꯨꯒꯤ ꯆꯠꯅꯕꯤꯗ ꯊꯨꯒꯥꯏ ꯍꯥꯏꯗꯅ ꯃꯥꯕꯨ ꯐꯥꯔꯒ ꯁꯤꯕꯒꯤ ꯗꯟꯗꯤ ꯆꯩꯔꯥꯛ ꯄꯤꯈꯤꯕꯅꯤ꯫ ꯇꯧꯕꯇꯕꯨ ꯁꯤꯕꯒꯤ ꯆꯩꯔꯥꯛ ꯄꯤꯗ꯭ꯔꯤꯉꯩꯒꯤ ꯅꯣꯡꯃ ꯃꯃꯥꯡꯗ ꯃꯥꯅ ꯂꯩꯔꯤꯕ ꯖꯦꯜ ꯑꯗꯨꯒꯤ ꯃꯥꯕꯨ ꯖꯦꯜꯁꯤꯕꯨ ꯁꯦꯟꯅꯔꯤꯕ ꯖꯦꯂꯔ ꯑꯃꯒꯤ ꯃꯆꯥꯅꯨꯄꯤ, ꯃꯆꯥꯅꯨꯄꯤ ꯍꯥꯏꯕꯗꯤ ꯌꯥꯝ ꯄꯤꯛꯄ ꯑꯉꯥꯡꯅꯤ, ꯑꯗꯨꯕꯨ ꯌꯥꯝꯅ ꯅꯨꯡꯁꯤꯅ ꯂꯨꯅ ꯇꯧꯖꯕ, ꯍꯧꯖꯤꯛꯀꯤ ꯚꯦꯂꯦꯟꯇꯥꯏꯟꯁꯤꯅ ꯌꯥꯝ ꯂꯨꯅ ꯇꯧꯖꯕ ꯍꯥꯏꯇꯥꯔꯦ꯫ ꯑꯗꯨꯗ ꯃꯥꯅ ꯃꯆꯥꯅꯨꯄꯤꯁꯦ ꯃꯤꯠꯁꯨ ꯇꯥꯡꯕ, ꯃꯆꯥꯅꯨꯄꯤꯁꯦ ꯃꯤꯠꯁꯨ ꯇꯥꯡꯕ ꯑꯣꯏ꯫ ꯑꯗꯨꯗ ꯃꯥꯅ, ꯃꯥꯁꯦ ꯍꯌꯦꯡ ꯁꯤꯕꯒꯤ ꯆꯩꯔꯥꯛ ꯐꯪꯉꯦ ꯍꯥꯏꯕ ꯑꯗꯨꯒꯤ ꯅꯣꯡꯃ ꯃꯃꯥꯡꯗ ꯃꯆꯥꯅꯨꯄꯤ, ꯍꯧꯖꯤꯛ ꯖꯦꯂꯔꯁꯤꯒꯤ ꯃꯆꯥꯅꯨꯄꯤꯁꯤꯒꯤ ꯃꯃꯤꯡꯁꯦ ꯖꯨꯂꯤꯌꯥ ꯀꯧꯏ꯫ ꯖꯨꯂꯤꯌꯥ ꯍꯥꯏꯕ ꯅꯨꯄꯤ ꯃꯆꯥꯁꯦ ꯃꯤꯠ ꯎꯗꯦ, ꯃꯥꯁꯦ ꯃꯤꯠ ꯇꯥꯡꯕ ꯃꯤꯅꯤ꯫ ꯑꯗꯨꯒ ꯃꯥꯅ ꯌꯥꯝ ꯑꯉꯛꯄ, ꯃꯥꯒꯤ ꯃꯇꯝꯗꯨꯗ ꯁꯥꯙꯨ ꯍꯥꯏꯇꯥꯔꯦ, ꯃꯟꯇ꯭ꯔ ꯑꯣꯏꯔꯒ ꯃꯥꯅ ꯃꯟꯇ꯭ꯔ ꯁꯣꯜꯂ ꯈꯣꯠꯂꯒ ꯇꯧꯔꯦ ꯍꯥꯏꯔꯒ ꯃꯥ ꯖꯨꯂꯤꯌꯥ ꯍꯥꯏꯕ ꯅꯨꯄꯤ ꯃꯆꯥꯁꯦ ꯃꯥꯅ ꯌꯥꯝ ꯅꯨꯡꯁꯤꯖꯔꯨꯕꯅ ꯃꯔꯝ ꯑꯣꯏꯔꯦ ꯍꯥꯏꯔꯒ ꯃꯃꯤꯠ ꯎꯍꯟꯈꯤꯕ ꯃꯥꯅ꯫ ꯌꯥꯝꯅ ꯑꯉꯛꯄ, ꯃꯌꯥꯝꯁꯤꯗ ꯑꯉꯛꯄ ꯊꯧꯗꯣꯛ ꯑꯃ ꯑꯣꯏꯈꯤꯕ꯫ ꯑꯗꯨ ꯖꯦꯂꯔꯁꯨ ꯌꯥꯝꯅ ꯍꯔꯥꯎꯈꯤꯕ, ꯃꯆꯥꯅꯨꯄꯤ ꯃꯃꯤꯠ ꯎꯕꯁꯦ ꯚꯦꯂꯦꯟꯇꯥꯏꯟꯅ ꯃꯔꯝ ꯑꯣꯏꯔꯒ ꯎꯍꯟꯈꯤꯕꯅꯤ ꯍꯥꯏꯅ꯫ ꯑꯗꯨꯒ ꯖꯦꯂꯔ ꯑꯃꯁꯨꯡ ꯃꯥꯒꯤ ꯏꯃꯨꯡ ꯃꯅꯨꯡ ꯈꯨꯗꯤꯡꯃꯛ ꯅꯨꯄꯤ ꯃꯆꯥꯗꯨꯒ ꯂꯣꯏꯅꯅ ꯂꯣꯏꯅꯃꯛ ꯃꯉꯣꯟꯗ ꯌꯥꯝ ꯊꯋꯥꯏ ꯍꯛꯆꯥꯡ ꯂꯨꯞꯆꯈꯤꯕ, ꯑꯗꯨꯒ ꯈ꯭ꯔꯤꯁꯇꯤꯌꯥꯅꯤꯇꯤ ꯙꯔꯃꯗ ꯃꯥꯅ ꯁꯟꯗꯣꯛꯄ ꯄꯥꯎꯇꯥꯛ ꯀꯌꯥ ꯑꯃ, ꯌꯥꯝ ꯅꯨꯡꯁꯤ ꯅꯨꯡꯁꯤꯕ ꯄꯥꯎꯇꯥꯛ ꯀꯌꯥ ꯑꯃ ꯏꯟꯕ ꯍꯧꯈꯤꯕ ꯑꯗꯨꯒꯨꯝꯕ ꯅꯨꯃꯤꯠ ꯑꯣꯏ꯫ ꯑꯗꯨꯒ ꯚꯦꯂꯦꯟꯇꯥꯏꯟ ꯗꯦ ꯍꯥꯏꯅ ꯄꯥꯡꯊꯣꯛꯏꯕꯁꯦ ꯃꯥꯕꯨ ꯁꯤꯕ ꯅꯨꯃꯤꯠ, ꯃꯥꯅ ꯁꯤꯈꯤꯕꯁꯦ, ꯇꯁꯦꯡꯅ ꯑꯩ ꯉꯁꯥꯏ ꯄꯟꯖꯍꯧꯗ꯭ꯔꯦ, ꯍꯧꯗꯣꯛꯈꯤꯕ, ꯚꯦꯂꯦꯟꯇꯥꯏꯟ ꯍꯧꯈꯤꯕ ꯁꯣꯛꯁꯦ 496 AD ꯑꯗꯨꯋꯥꯏꯗ ꯍꯧꯈꯤꯕꯅꯤ꯫ ꯑꯗꯣ ꯃꯥꯕꯨ ꯁꯤꯕꯒꯤ ꯆꯩꯔꯥꯛ ꯄꯤꯈꯤꯕꯁꯦ 269 ADꯗ ꯃꯥꯕꯨ ꯁꯤꯕꯒꯤ ꯆꯩꯔꯥꯛ ꯄꯤꯈꯤꯕꯅꯤ꯫ ꯑꯗꯨꯒ ꯃꯥꯅ ꯃꯃꯥꯡꯗ ꯇꯧꯔꯝꯕ ꯅꯨꯄꯤ ꯃꯆꯥꯗꯣ ꯉꯁꯥꯏ ꯃꯥꯅ ꯃꯤꯠ ꯇꯥꯡꯕꯒꯤ ꯐꯍꯜꯂꯝꯕ ꯈꯣꯠꯂꯝꯕ ꯃꯌꯥꯝꯗꯣ ꯃꯥ ꯅꯨꯡꯁꯤꯖꯕꯅ ꯃꯔꯝ ꯑꯣꯏꯔꯒ, ꯑꯗꯨꯒ ꯌꯥꯝ ꯅꯨꯡꯁꯤꯕ ꯑꯃꯅ ꯉꯁꯥꯏ ꯃꯥꯒꯤ ꯐꯨꯝꯐꯝ ꯍꯥꯏꯇꯥꯔꯦ, ꯁꯤꯐꯝ ꯐꯨꯝꯐꯝ, ꯒ꯭ꯔꯦꯞ ꯍꯥꯏꯇꯥꯔꯦꯀꯣ, ꯑꯗꯨꯒꯤ ꯍꯦꯛ ꯅꯨꯄꯤ ꯃꯆꯥꯗꯨꯅ ꯅꯨꯡꯁꯤꯖꯗꯅ ꯃꯥꯅ ꯑꯜꯃꯣꯟ ꯇ꯭ꯔꯤ, ꯑꯜꯃꯣꯟ ꯇ꯭ꯔꯤ ꯍꯥꯏꯗꯤ ꯍꯧꯖꯤꯛꯀꯤ ꯃꯣꯡꯐꯝꯗꯨꯒꯤ ꯃꯊꯛꯇ, ꯑꯜꯃꯣꯟ ꯍꯥꯏꯕꯗꯤ ꯑꯩꯈꯣꯏ ꯕꯗꯥꯝ ꯍꯥꯏꯔꯁꯨ ꯌꯥꯔꯦ, ꯑꯩꯈꯣꯏ ꯕꯗꯥꯝꯅꯁꯨ ꯈꯪꯅꯔꯦ꯫ ꯑꯜꯃꯣꯟ ꯇ꯭ꯔꯤꯁꯦ ꯃꯐꯝꯁꯦ ꯊꯥꯈꯤꯕꯅꯤ꯫ ꯑꯗꯣ ꯑꯜꯃꯣꯟ ꯇ꯭ꯔꯤꯁꯦ ꯆꯥꯎꯔꯛꯑꯒ ꯃꯥꯅ ꯃꯥꯕꯨ ꯅꯨꯡꯁꯤꯖꯕ, ꯃꯥꯕꯨ ꯔꯦꯁꯄꯦꯛ ꯇꯧꯖꯕ, ꯏꯀꯥꯏ ꯈꯨꯝꯅꯕ ꯑꯣꯏꯅ ꯑꯗꯨꯃꯥꯏꯅ ꯇꯧꯔꯒ ꯅꯤꯡꯁꯤꯡꯅꯔꯒ, ꯃꯥꯕꯨ ꯅꯤꯡꯁꯤꯡꯕ ꯑꯣꯏꯅ ꯉꯁꯤ ꯐꯥꯎꯕ ꯑꯩꯈꯣꯏꯅ ꯄ꯭ꯔꯤꯊꯤꯕꯤ ꯄꯨꯝꯕꯗ ꯃꯥꯒꯤ ꯁꯤꯈꯤꯕ ꯅꯨꯃꯤꯠ, ꯃꯥꯅ ꯅꯨꯡꯁꯤꯕ ꯁꯟꯗꯣꯛꯑꯝꯕ, ꯄ꯭ꯔꯤꯊꯤꯕꯤ ꯄꯨꯝꯕꯗ ꯅꯨꯡꯁꯤꯕ ꯁꯟꯗꯣꯛꯑꯝꯕꯒꯤꯅ ꯃꯔꯝꯅ ꯚꯦꯂꯦꯟꯇꯥꯏꯟ, ꯁꯦꯟ ꯚꯦꯂꯦꯟꯇꯥꯏꯟꯕꯨ ꯅꯤꯡꯁꯤꯡꯕ ꯑꯣꯏꯅ ꯑꯩꯈꯣꯏꯅ ꯆꯍꯤ ꯆꯨꯞꯄ ꯑꯃ ꯑꯩꯈꯣꯏ 14 ꯅꯕꯦꯝꯕꯔꯁꯦ ꯑꯩꯈꯣꯏꯅ ꯄ꯭ꯔꯤꯊꯤꯕꯤ ꯄꯨꯝꯕꯗ ꯑꯩꯈꯣꯏ ꯃꯅꯤꯄꯨꯔꯗꯁꯨ ꯍꯥꯏꯇꯥꯔꯦ, ꯍꯧꯖꯤꯛ ꯎꯔꯤꯕꯁꯦ ꯚꯦꯂꯦꯟꯇꯥꯏꯟ ꯗꯦ ꯍꯥꯏꯅ ꯄꯥꯡꯊꯣꯛꯅꯕꯅꯤ꯫ ꯃꯁꯤ ꯂꯩꯔꯦ꯫ ꯇꯦꯟꯇꯛꯅ ꯚꯦꯂꯦꯟꯇꯥꯏꯟꯒꯤ ꯍꯧꯗꯣꯛꯈꯤꯕꯒꯤ ꯑꯃꯁꯨꯡ ꯄꯥꯡꯊꯣꯛꯅꯈꯤꯕꯒꯤ ꯋꯥꯍꯟꯊꯣꯛ ꯍꯥꯏꯕ ꯇꯥꯔꯦ꯫ ꯃꯁꯤꯗ ꯑꯩꯅ ꯈꯤꯖꯤꯛꯇꯪ ꯂꯣꯏꯁꯤꯜꯂꯛꯄꯗ, ꯑꯩ ꯚꯤꯗꯤꯑꯣꯁꯨ ꯌꯥꯝ ꯁꯥꯡꯅ ꯂꯧꯖꯔꯣꯏꯒꯦ꯫ ꯈꯤꯖꯤꯛꯇꯪ ꯂꯣꯏꯁꯤꯜꯂꯛꯄꯗ ꯑꯩꯅ ꯍꯥꯏꯅꯤꯡꯕ ꯑꯃ ꯂꯩ꯫ ꯑꯩꯈꯣꯏ ꯃꯅꯤꯄꯨꯔꯗꯁꯨ ꯚꯦꯂꯦꯟꯇꯥꯏꯟ ꯗꯦ, ꯚꯦꯂꯦꯟꯇꯥꯏꯟ ꯗꯦ ꯍꯥꯏꯅ ꯄꯥꯡꯊꯣꯛꯏ꯫ ꯃꯁꯤ ꯑꯩꯈꯣꯏꯅ ꯎꯕꯗ ꯅꯨꯡꯁꯤ ꯅꯨꯡꯔꯦꯟ ꯈꯛꯇꯒꯤ ꯑꯣꯏꯕ ꯋꯥꯈꯜꯗ, ꯑꯃꯁꯨꯡ ꯚꯦꯂꯦꯟꯇꯥꯏꯟ ꯗꯦ ꯍꯥꯏꯕ ꯀꯥꯟꯗ ꯃꯤꯅ ꯂꯥꯟꯅꯁꯨ ꯍꯦꯛ ꯎꯕꯤꯕ ꯌꯥꯎꯏ꯫ ꯅꯨꯡꯁꯤ ꯅꯨꯡꯔꯦꯟ ꯈꯛꯇꯒꯤ ꯑꯣꯏꯕ, ꯅꯨꯄꯥ ꯄꯥꯈꯪ ꯂꯩꯁꯥꯕꯤꯒꯤ ꯖꯨꯕꯟꯒꯤ ꯄꯨꯟꯁꯤꯒꯤ ꯑꯣꯏꯕ ꯑꯗꯨꯒꯨꯝꯕ ꯋꯥꯈꯜꯗ ꯍꯦꯛ ꯎꯕꯤꯕ ꯌꯥꯎꯏ꯫ ꯃꯁꯤ ꯈꯛꯇ ꯅꯠꯇꯦ, ꯑꯩꯈꯣꯏ ꯅꯨꯡꯁꯤꯕ ꯍꯥꯏꯕꯁꯤꯅ ꯄ꯭ꯔꯤꯊꯤꯕꯤ ꯄꯨꯝꯕ ꯂꯦꯞꯄꯅꯤ꯫ ꯅꯨꯡꯁꯤꯕ ꯂꯩꯔꯝꯗ꯭ꯔꯒꯗꯤ ꯏꯃꯥ ꯕꯕꯥ ꯅꯨꯡꯁꯤꯅꯕ, ꯃꯆꯥꯒ ꯃꯃꯥꯒ ꯅꯨꯡꯁꯤꯅꯕ, ꯏꯆꯤꯟ ꯏꯅꯥꯎ ꯅꯨꯡꯁꯤꯅꯕ, ꯃꯔꯨꯞ ꯃꯄꯥꯡ ꯅꯨꯡꯁꯤꯅꯕ, ꯑꯃ ꯅꯨꯡꯁꯤꯕ ꯃꯈꯜ ꯌꯥꯝꯃꯤ꯫ ꯑꯗꯨ ꯅꯨꯡꯁꯤꯕ ꯍꯥꯏꯕꯁꯤꯅ ꯂꯩꯔꯝꯗꯕ ꯇꯥꯔꯒꯗꯤ ꯑꯩꯈꯣꯏ ꯄ꯭ꯔꯤꯊꯤꯕꯤ ꯄꯨꯝꯕꯁꯦ ꯉꯁꯤ ꯑꯁꯨꯝꯅ ꯂꯦꯞꯄꯝꯃꯣꯏ꯫ ꯑꯗꯨꯅ ꯑꯩꯅ ꯂꯣꯏꯁꯤꯜꯂꯛꯄꯗ ꯂꯥꯏꯖ ꯑꯦꯟꯇꯔꯇꯦꯟꯃꯦꯟ ꯁꯥꯏꯠꯇꯒꯤ ꯂꯥꯛꯂꯤꯕ 14 ꯅꯕꯦꯝꯕꯔ ꯚꯦꯂꯦꯟꯇꯥꯏꯟ ꯗꯦ ꯍꯥꯏꯕ ꯅꯨꯃꯤꯠ ꯑꯁꯤꯗꯒꯤ ꯄꯥꯈꯪ ꯂꯩꯁꯥꯕꯤ ꯈꯛꯇ ꯅꯠꯇꯅ ꯑꯇꯩ ꯂꯩꯔꯤꯕ ꯑꯩꯈꯣꯏꯒꯤ ꯂꯩꯀꯥꯏ, ꯈꯨꯜꯂꯛ, ꯁꯃꯥꯖ ꯄꯨꯝꯅꯃꯛ, ꯏꯆꯤꯟ ꯏꯅꯥꯎ, ꯃꯔꯨꯞ ꯃꯄꯥꯡ, ꯌꯦꯛꯅꯕ ꯍꯥꯏꯕꯗꯣ, ꯅꯨꯡꯁꯤꯗꯕ ꯍꯥꯏꯕꯗꯣ ꯄꯨꯝꯅꯃꯛ ꯊꯥꯗꯣꯛꯑꯦ ꯍꯥꯏꯔꯒ ꯍꯥꯏꯔꯤꯕ ꯅꯨꯃꯤꯠꯁꯤꯗ ꯑꯩꯈꯣꯏ ꯄꯨꯝꯅꯃꯛ ꯅꯨꯡꯁꯤ ꯆꯥꯟꯅꯅ ꯂꯩꯃꯤꯟꯅꯕ ꯍꯥꯏꯕꯗꯨ ꯑꯣꯏꯁꯤ ꯍꯥꯏꯕ ꯄꯥꯎꯖꯦꯜ ꯑꯁꯤ ꯄꯤꯖꯔꯒ ꯃꯇꯥꯡꯁꯤꯗ ꯑꯩ ꯚꯤꯗꯤꯑꯣꯁꯦ ꯁꯝꯖꯤꯜꯂꯒꯦ꯫ Everybody, happy Valentine's.